ꯈꯨꯗꯤꯡꯒꯤ ꯆꯃꯝꯅꯕ ꯕꯥꯏꯕꯜꯒꯤ ꯇꯦꯛꯁ ꯅꯩꯅꯕꯒꯤ ꯊꯧꯔꯝ ꯑꯁꯤꯗ ꯃꯌꯥꯝꯕꯨ ꯑꯦꯃꯦꯖꯤꯡ ꯕꯥꯏꯕꯜ ꯄ꯭ꯔꯣꯐꯦꯁꯤ ꯃꯤꯅꯤꯁꯇ꯭ꯔꯤꯅ ꯇꯔꯥꯝꯅ ꯑꯣꯛꯆꯔꯤ꯫ ꯉꯁꯤ ꯅꯩꯅꯒꯗꯧꯔꯤꯕ ꯑꯁꯤ 2 ꯀꯣꯔꯤꯟꯊꯤꯌꯟ 12:1 ꯇꯨ ꯚꯔꯁ 5 ꯑꯁꯤꯒꯤ ꯃꯔꯝꯗ ꯅꯩꯅꯁꯤ꯫ ꯍꯥꯏꯔꯤꯕ ꯇꯦꯛꯁ ꯑꯁꯤ ꯁꯤꯖꯤꯟꯅꯗꯨꯅ ꯀꯅꯥꯒꯨꯝꯕ ꯑꯩꯈꯣꯏꯒꯤ ꯊꯋꯥꯏꯗꯤ ꯁꯤꯕ ꯅꯥꯏꯗꯦ, ꯁꯣꯜ ꯅꯠꯇ꯭ꯔꯒ ꯁ꯭ꯄꯤꯔꯤꯠ ꯍꯥꯏꯁꯤꯗꯤ ꯍꯛꯆꯥꯡ ꯌꯥꯎꯗ꯭ꯔꯁꯨ ꯂꯩꯕ ꯌꯥꯏ, ꯊꯋꯥꯏꯗꯤ ꯁꯤꯕ ꯅꯥꯏꯗꯦ ꯍꯥꯏꯅ ꯃꯁꯤꯒꯤ ꯇꯦꯛꯁ ꯑꯁꯤꯅ ꯎꯠꯂꯤ ꯍꯥꯏꯅ ꯁꯤꯖꯤꯟꯅꯗꯨꯅ ꯍꯥꯏ꯫ ꯑꯗꯨꯅ ꯍꯥꯏꯔꯤꯕ ꯇꯦꯛꯁ ꯑꯁꯤꯒꯤ ꯃꯔꯝꯗ ꯑꯩꯈꯣꯏ ꯐꯖꯅ ꯇꯦꯛꯁ ꯑꯁꯤꯅ ꯀꯔꯤ ꯇꯥꯛꯂꯦ ꯍꯥꯏꯕꯗꯨ ꯅꯩꯅꯃꯤꯟꯅꯁꯤ꯫ ꯑꯍꯥꯟꯕꯗ ꯑꯩꯈꯣꯏ ꯏꯁꯣꯔꯗ ꯄ꯭ꯔꯥꯊꯅꯥ ꯇꯧꯁꯤ꯫ ꯁ꯭ꯋꯔꯒꯗ ꯂꯩꯕ ꯏꯄꯥ, ꯌꯥꯝ ꯊꯥꯒꯠꯆꯔꯦ꯫ ꯅꯍꯥꯛꯀꯤ ꯕꯥꯏꯕꯜꯅ ꯑꯩꯈꯣꯏꯗ ꯑꯁꯨꯛꯀꯤ ꯃꯇꯤꯛ ꯌꯥꯝꯅ ꯆꯃꯝꯅꯤꯡꯉꯥꯏ ꯂꯩꯇꯅ ꯃꯌꯦꯛ ꯁꯦꯡꯅ ꯇꯥꯛꯄꯤꯔꯤ꯫ ꯑꯗꯨꯕꯨ ꯀꯅꯥꯒꯨꯝꯕ ꯈꯔꯅ ꯕꯥꯏꯕꯜꯁꯦ ꯁꯦꯔꯥꯟꯅ ꯍꯟꯗꯨꯅ ꯂꯥꯟꯅ ꯆꯠꯍꯟꯕ ꯌꯥꯎꯔꯤ꯫ ꯉꯁꯤ ꯅꯩꯅꯒꯗꯧꯔꯤꯕ ꯇꯦꯛꯁ ꯑꯁꯦ ꯐꯖꯅ ꯚꯥꯞ ꯇꯥꯍꯟꯕꯤꯌꯨ꯫ ꯇꯥꯔꯤꯕ ꯏꯆꯤꯟ ꯏꯅꯥꯎ ꯈꯨꯗꯤꯡꯗꯁꯨ ꯅꯍꯥꯛꯅ ꯕꯣꯔ ꯄꯤꯅꯕꯤꯌꯨ꯫ ꯑꯩꯅ ꯉꯥꯡꯕ ꯈꯨꯗꯤꯡꯃꯛꯁꯨ ꯅꯍꯥꯛꯀꯤ ꯊꯋꯥꯏ ꯑꯁꯦꯡꯕꯅ ꯆꯤꯡꯕꯤꯗꯨꯅ ꯅꯍꯥꯛꯀꯤ ꯕꯥꯏꯕꯜꯒꯤ ꯃꯇꯨꯡ ꯏꯟꯅ ꯉꯥꯡꯕ ꯉꯝꯍꯟꯕꯤꯌꯨ꯫ ꯄ꯭ꯔꯚꯨ ꯖꯤꯁꯨ ꯈ꯭ꯔꯤꯁꯇꯒꯤ ꯃꯤꯡꯗ ꯈꯨꯔꯨꯝꯖꯔꯤ꯫ ꯑꯥꯃꯦꯟ꯫ ꯑꯗꯨꯅ ꯀꯅꯥꯒꯨꯝꯕꯁꯤꯅ ꯑꯩꯈꯣꯏꯅ ꯑꯁꯦꯡꯕ ꯃꯤ ꯍꯥꯏꯕꯁꯦ ꯍꯥꯏꯁꯤ, ꯍꯥꯏꯕ ꯃꯤ ꯑꯁꯦ ꯑꯩꯈꯣꯏꯅ ꯍꯛꯆꯥꯡ ꯌꯥꯎꯗꯕ ꯁꯣꯜ ꯅꯠꯇ꯭ꯔꯒ ꯁ꯭ꯄꯤꯔꯤꯠ, ꯍꯛꯆꯥꯡ ꯌꯥꯎꯗꯅ ꯃꯁꯤ ꯑꯣꯏꯕ꯭ꯔꯥ ꯍꯥꯏꯕꯁꯦ, ꯃꯁꯤ ꯃꯔꯝꯗ ꯑꯩꯈꯣꯏ ꯌꯦꯡꯁꯤ꯫ ꯑꯍꯥꯟꯕꯗ ꯑꯩꯈꯣꯏ 2 ꯀꯣꯔꯤꯟꯊꯤꯌꯟ 12ꯀꯤ 1 ꯇꯨ 5ꯁꯦ ꯑꯩꯈꯣꯏ ꯐꯖꯅ ꯄꯥꯃꯤꯟꯅꯁꯤ꯫ ꯍꯥꯏꯔꯤꯕ ꯇꯦꯛꯁꯁꯦ ꯄꯥꯔꯒ ꯑꯩꯈꯣꯏꯅ ꯐꯖꯅ ꯈꯪꯕ ꯉꯝꯒꯅꯤ, ꯏꯆꯤꯟ ꯏꯅꯥꯎꯁꯤꯡ꯫ ꯃꯁꯤ ꯀꯔꯤꯅꯣ ꯍꯥꯏꯕꯁꯦ, ꯃꯁꯤ ꯚꯔꯁ 1ꯗ ꯍꯥꯏꯁꯦ, ꯅꯈꯣꯏꯅ ꯌꯥꯔꯒꯗꯤ ꯃꯅꯤꯄꯨꯔꯤ ꯕꯥꯏꯕꯜꯗꯒꯨꯝꯕ ꯄꯥꯕꯤꯌꯨ꯫ ꯑꯩꯅ ꯏꯪꯂꯤꯁꯁꯦ ꯄꯥꯔꯒ ꯑꯗꯨꯝ ꯑꯃꯨꯛ ꯃꯅꯤꯄꯨꯔꯗ ꯑꯥꯔꯊꯍꯟꯕꯗꯣ ꯃꯇꯝ ꯌꯥꯝ ꯂꯧꯏ꯫ ꯑꯗꯨꯅ ꯅꯈꯣꯏꯅ ꯃꯇꯝ ꯌꯥꯝ ꯂꯧꯔꯒꯗꯤ ꯅꯈꯣꯏꯅꯁꯨ ꯇꯥꯅꯤꯡꯕ ꯋꯥꯠꯂꯤ꯫ ꯑꯗꯨꯅ ꯑꯩ ꯑꯗꯨꯝ ꯏꯆꯝ ꯆꯝꯅ ꯃꯁꯤꯒꯤ ꯑꯥꯔꯊꯁꯦ ꯑꯗꯨꯝ ꯑꯩ ꯍꯟꯗꯣꯛꯆꯔꯒꯦ꯫ ꯚꯔꯁ 1ꯗ ꯄꯣꯜꯅ ꯍꯥꯏꯔꯤꯕꯁꯦ, ꯑꯩꯒꯤꯗꯃꯛꯇ ꯆꯥꯎꯊꯣꯛꯆꯕ, ꯒ꯭ꯂꯣꯔꯤ ꯍꯥꯏꯗꯤ ꯆꯥꯎꯊꯣꯛꯆꯕ, ꯅꯥꯄꯟ ꯇꯧꯕꯗ ꯀꯔꯤꯁꯨ ꯀꯥꯟꯅꯕ ꯂꯩꯇꯦ ꯍꯥꯏꯕꯅꯤ꯫ ꯑꯦꯛꯁꯄꯦꯗꯤꯌꯦꯟ ꯍꯥꯏꯗꯤ ꯄ꯭ꯔꯣꯐꯤꯠ, ꯀꯥꯏꯁꯨ ꯀꯥꯟꯅꯕ ꯂꯩꯇꯦ꯫ ꯑꯩꯅ ꯚꯤꯖꯟꯁꯤꯡ, ꯏꯁꯣꯔꯗꯒꯤ ꯚꯤꯖꯟꯁꯤꯡ ꯑꯃꯁꯨꯡ ꯐꯣꯡꯗꯣꯛꯄꯤꯕꯁꯤꯡ ꯑꯗꯣ ꯑꯩꯅ ꯎꯏ ꯁꯤꯅꯤ꯫ I will come to, ꯑꯗꯨꯒꯨꯝꯕ ꯚꯤꯖꯟꯁꯤꯡ ꯑꯗꯨꯗ ꯑꯩ ꯂꯥꯛꯏ ꯍꯥꯏꯕꯅꯤ, ꯑꯩ ꯎꯏ ꯍꯥꯏꯕꯅꯤ꯫ ꯃꯁꯤꯗ ꯄꯣꯜꯅ ꯍꯥꯏꯕꯁꯦ, ꯃꯁꯤꯒꯤ ꯇꯦꯛꯁ ꯑꯁꯤꯗ ꯃꯔꯨꯑꯣꯏꯅ ꯄꯣꯜꯅ ꯍꯥꯏꯅꯤꯡꯉꯤꯁꯦ, ꯃꯥꯁꯦ ꯆꯥꯎꯊꯣꯛꯆꯅꯤꯡꯉꯥꯏ ꯀꯔꯤꯁꯨ ꯂꯩꯇꯦ꯫ ꯑꯩꯈꯣꯏꯅ ꯆꯥꯎꯊꯣꯛꯀꯗꯕꯗꯤ ꯈ꯭ꯔꯤꯁꯇꯗ ꯈꯛꯇ ꯅꯠꯇꯅ ꯑꯩ ꯃꯉꯥꯏꯔꯦ ꯍꯥꯏꯅ ꯅꯥꯄꯟ ꯇꯧꯅꯤꯡꯉꯥꯏ ꯂꯩꯇꯦ ꯍꯥꯏꯕꯅꯤ꯫ ꯃꯗꯨꯒꯤ ꯃꯔꯝꯗꯅꯤ ꯄꯣꯜꯅ ꯍꯥꯏ, ꯃꯍꯥꯛꯅ ꯚꯤꯖꯟ, ꯗꯔꯁꯟ ꯑꯗꯨꯒ ꯏꯁꯣꯔꯗꯒꯤ ꯐꯣꯡꯗꯣꯛꯄꯤꯕ ꯀꯌꯥ ꯃꯔꯨꯝ ꯑꯁꯤ ꯎꯏ ꯍꯥꯏꯕꯁꯤꯅꯤ꯫ ꯃꯁꯤꯒꯤ ꯚꯔꯁ 1ꯁꯤ ꯌꯥꯝ ꯃꯔꯨ ꯑꯣꯏꯀꯣ꯫ ꯚꯔꯁ 2ꯗ ꯍꯥꯏꯁꯦ, ꯉꯁꯤꯗꯒꯤ ꯆꯍꯤ 14, ꯄꯣꯜꯅ ꯍꯥꯏꯕꯅꯤ, ꯆꯍꯤ 14ꯒꯤ ꯃꯃꯥꯡꯗ ꯈ꯭ꯔꯤꯁꯇꯗ ꯊꯥꯖꯕ ꯅꯨꯄꯥ ꯑꯃ, ꯃꯁꯤ ꯑꯩꯅ ꯍꯥꯏꯕ ꯉꯝꯗꯦ, ꯃꯍꯥꯛꯀꯤ ꯍꯛꯆꯥꯡ ꯌꯥꯎꯔꯒꯔꯥ ꯑꯩ ꯍꯥꯏꯕ ꯉꯝꯗꯦ, ꯍꯛꯆꯥꯡ ꯌꯥꯎꯗꯅꯔꯥ ꯑꯩ ꯍꯥꯏꯕ ꯉꯝꯗꯦ, ꯑꯗꯨꯒꯨꯝꯕ ꯅꯨꯄꯥ ꯑꯃ, ꯏꯁꯣꯔꯅ ꯈꯪꯉꯤ, ꯑꯗꯨꯒꯨꯝꯕ ꯅꯨꯄꯥ ꯑꯃꯗꯨ ꯊꯥꯔꯠ ꯍꯦꯚꯟꯗ ꯃꯥꯗꯤ ꯄꯨꯔꯝꯃꯤ ꯍꯥꯏ꯫ ꯊꯥꯔꯠ ꯍꯦꯚꯟ ꯍꯥꯏꯕꯗꯤ ꯄꯦꯔꯥꯗꯥꯏꯁ ꯍꯥꯏꯕꯅꯤ꯫ ꯏꯁꯣꯔꯅ ꯂꯩꯔꯤꯕ ꯃꯐꯝꯁꯤꯅꯤ꯫ ꯑꯩꯈꯣꯏꯅ ꯁꯔꯒ ꯍꯥꯏꯕꯁꯦ ꯑꯍꯨꯝ ꯊꯣꯛꯅ ꯈꯥꯏꯗꯣꯛꯑꯦ꯫ ꯐꯥꯔꯁ ꯍꯦꯚꯟ, ꯐꯥꯔꯁ ꯍꯦꯚꯟ ꯍꯥꯏꯕꯁꯤꯅ ꯑꯗꯨꯅ ꯑꯩꯈꯣꯏꯅ ꯑꯦꯠꯃꯣꯁꯐꯤꯌꯔ, ꯅꯨꯡꯁꯤꯠꯀꯤ ꯀꯨꯌꯣꯝꯒꯤ ꯃꯐꯝꯁꯦ, ꯃꯁꯤꯕꯨ ꯑꯩꯈꯣꯏꯅ ꯐꯥꯔꯁ ꯍꯦꯚꯟ ꯍꯥꯏꯅꯩ꯫ ꯑꯅꯤꯁꯨꯕꯅ ꯍꯦꯚꯟꯅ ꯁ꯭ꯇꯦꯔꯤ ꯍꯦꯚꯟ, ꯍꯥꯏꯗꯤ ꯊꯋꯥꯟꯃꯤꯆꯥꯛꯁꯤꯡꯅ, ꯅꯨꯃꯤꯠ ꯊꯥ, ꯊꯋꯥꯟꯃꯤꯆꯥꯛꯁꯤꯡꯅ ꯂꯩꯔꯤꯕ ꯃꯐꯝꯁꯤꯡ ꯑꯁꯦ ꯃꯁꯤꯕꯨꯅꯦꯕ꯫ ꯑꯗꯨꯒ ꯃꯁꯤꯒꯤ ꯋꯥꯡꯃꯗ ꯏꯁꯣꯔꯒꯤ, ꯍꯧꯖꯤꯛ ꯏꯁꯣꯔꯅ ꯂꯩꯔꯤꯕ ꯃꯐꯝ, ꯏꯁꯣꯔꯒꯤ ꯁꯤꯡꯍꯥꯁꯟ ꯂꯩꯔꯤꯕ ꯃꯐꯝ, ꯁꯔꯒ, ꯄꯦꯔꯥꯗꯥꯏꯁ ꯍꯥꯏꯅꯕ ꯃꯐꯝ ꯑꯗꯨ ꯂꯩ꯫ ꯑꯗ ꯄꯣꯜ ꯍꯥꯏꯁꯦ ꯆꯍꯤ 14ꯒꯤ ꯃꯃꯥꯡꯗ ꯄ꯭ꯔꯚꯨ ꯖꯤꯁꯨ ꯈ꯭ꯔꯤꯁꯇꯗ ꯆꯦꯠꯅ ꯊꯥꯖꯕ ꯅꯨꯄꯥ ꯑꯃ, ꯃꯍꯥꯛꯀꯤ ꯍꯛꯆꯥꯡ ꯌꯥꯎꯕ꯭ꯔꯥ ꯌꯥꯎꯗꯕ꯭ꯔꯥ ꯑꯩ ꯈꯪꯗ꯭ꯔꯦ ꯍꯥꯏꯕꯅꯤ꯫ ꯃꯥ ꯍꯥꯏꯁꯦ ꯏꯁꯣꯔꯅ ꯈꯪꯉꯤ꯫ ꯑꯗꯨ ꯍꯥꯏꯔꯤꯕ ꯅꯨꯄꯥ ꯑꯃꯗꯨ ꯁꯔꯒꯗ ꯄꯨꯕꯗꯨ ꯑꯩꯅ ꯎꯔꯝꯃꯤ ꯍꯥꯏꯕꯅꯤ꯫ ꯀꯃꯥꯏꯅ ꯄꯣꯜꯅ ꯎꯕꯅ? ꯄꯣꯜ ꯃꯁꯥꯃꯛꯁꯨ ꯍꯥꯏꯔꯤꯕ ꯃꯍꯥꯛꯃꯛꯁꯨ ꯁꯔꯒ ꯑꯗꯨꯗ, ꯍꯥꯏꯔꯤꯕ ꯅꯨꯄꯥꯗꯨꯅ ꯂꯩꯔꯤꯕ ꯁꯔꯒ ꯑꯗꯨꯗ ꯃꯍꯥꯛꯁꯦ ꯄꯨꯔꯝꯃꯤ ꯍꯥꯏꯕꯅꯤ꯫ ꯚꯔꯁ 3ꯗ ꯍꯥꯏꯗ, ꯑꯁꯤꯒꯨꯝꯕ ꯅꯨꯄꯥ ꯑꯃ ꯑꯩ ꯈꯪꯉꯦ꯫ ꯃꯁꯤꯀꯣ ꯃꯥꯅ ꯍꯛꯆꯥꯡꯗꯔ ꯍꯛꯆꯥꯡ ꯌꯥꯎꯗꯅꯔ ꯑꯩ ꯍꯥꯏꯕ ꯉꯝꯗꯦ, ꯏꯁꯣꯔꯅ ꯈꯪꯉꯦ ꯍꯥꯏꯕꯅꯤ꯫ ꯃꯍꯥꯛꯅ ꯍꯥꯏꯁꯦ ꯑꯗꯨꯒꯨꯝꯕ ꯅꯨꯄꯥ ꯑꯃ ꯈꯪꯉꯦ ꯍꯥꯏꯕꯅꯤ꯫ ꯑꯗꯨꯒꯨꯝꯕ ꯈ꯭ꯔꯤꯁꯇꯗ ꯊꯥꯖꯕ ꯅꯨꯄꯥ ꯑꯃ ꯑꯩꯈꯣꯏꯅ ꯁꯔꯒꯗ ꯏꯁꯣꯔꯅ ꯂꯩꯔꯤꯕ ꯃꯐꯝ ꯑꯗꯨꯗ, ꯑꯗꯨꯒꯨꯝꯕ ꯑꯗꯨꯗ ꯄꯨꯕꯗꯣ ꯃꯍꯥꯛ ꯎꯔꯝꯃꯦ ꯍꯥꯏꯕꯅꯤ꯫ ꯑꯗꯨꯅꯗꯤ ꯃꯍꯥꯛꯅ ꯎꯕꯅꯤꯅ ꯄꯣꯜ ꯃꯁꯥꯃꯛꯁꯨ ꯌꯥꯎꯋꯦ꯫ ꯀꯅꯥꯒꯨꯝꯕ ꯃꯤꯁꯤꯅ ꯍꯥꯏꯁꯦ, ꯄꯣꯜꯁꯦ ꯍꯛꯆꯥꯡ ꯌꯥꯎꯗꯅ ꯃꯍꯥꯛꯀꯤ ꯊꯋꯥꯏꯗꯨꯅ ꯁꯔꯒꯗ ꯆꯠꯂꯒ ꯂꯩꯔꯝꯃꯤ ꯍꯥꯏꯕꯅꯤ꯫ ꯑꯗꯨ ꯉꯁꯥꯏ ꯅꯨꯄꯥꯁꯤꯁꯨ ꯍꯛꯆꯥꯡ ꯌꯥꯎꯗꯅ ꯊꯋꯥꯏꯗꯣ, ꯑꯩꯈꯣꯏꯒꯤ ꯊꯋꯥꯏꯗꯤ ꯁꯤꯔꯁꯨ ꯊꯋꯥꯏꯗꯤ ꯁꯤꯕ ꯅꯥꯏꯗꯦ, ꯁꯣꯜ ꯍꯥꯏꯕꯁꯤꯗꯤ ꯁꯤꯕ ꯅꯥꯏꯗꯦ, ꯁ꯭ꯄꯤꯔꯤꯠ ꯅꯠꯇ꯭ꯔꯒ ꯁ꯭ꯄꯤꯔꯤꯠ ꯍꯥꯏꯁꯨ ꯁꯤꯕ ꯅꯥꯏꯗꯦ, ꯃꯁꯤ ꯑꯗꯨꯝ ꯏꯁꯣꯔꯒꯤ ꯃꯅꯥꯛꯇ ꯂꯩ ꯍꯥꯏꯅ ꯑꯗꯨꯃꯥꯏꯅ ꯃꯤꯁꯤꯡꯅ ꯄ꯭ꯔꯃꯥꯟ ꯇꯧꯕꯅꯦꯕ꯫ ꯃꯗꯨ ꯂꯥꯜꯂꯦꯕ ꯁꯤꯗ꯫ ꯑꯗꯨ ꯚꯔꯁ 4ꯗ ꯍꯥꯏꯕꯁꯦ, ꯚꯔꯁ 4ꯗ ꯍꯥꯏꯔꯤꯁꯦ ꯁꯤꯗꯩꯗ, ꯀꯔꯝꯅ ꯃꯍꯥꯛꯅ ꯁꯔꯒꯗ ꯃꯍꯥꯛꯄꯨ ꯀꯔꯝꯅ ꯄꯨꯈꯠꯄ꯭ꯔꯥ? ꯑꯗꯨꯒ ꯇꯥꯏꯀꯣ, ꯃꯍꯥꯛꯅ ꯇꯥꯏ ꯍꯥꯏ꯫ ꯍꯥꯏꯉꯝꯗ꯭ꯔꯕ, ꯐꯣꯡꯗꯣꯛꯄ ꯉꯝꯗ꯭ꯔꯕ ꯋꯥꯍꯩ ꯀꯌꯥꯃꯔꯨꯝ ꯃꯍꯥꯛꯅ ꯇꯥꯏ꯫ ꯍꯥꯏꯔꯤꯕ ꯋꯥꯍꯩꯁꯤꯡ ꯑꯁꯦ ꯃꯤ ꯑꯃꯅꯀꯣ ꯉꯥꯡꯍꯩꯗꯕ, ꯃꯥꯂꯦꯝ ꯄ꯭ꯔꯤꯊꯤꯕꯤꯗꯗꯤ ꯉꯥꯡꯕ, ꯃꯥꯂꯦꯝ ꯄ꯭ꯔꯤꯊꯤꯕꯤꯗꯗꯤ ꯃꯤꯅ ꯉꯥꯡꯕ ꯌꯥꯕ, ꯑꯗꯨꯕꯨ ꯍꯥꯏꯔꯤꯕ ꯋꯥꯍꯩꯁꯤꯡ ꯑꯁꯦ ꯁꯔꯒꯗꯗꯤ ꯉꯥꯡꯕ ꯌꯥꯗꯕ, ꯑꯗꯨꯃꯥꯏꯅ ꯍꯥꯏꯉꯝꯗ꯭ꯔꯕ, ꯐꯣꯡꯗꯣꯛꯄ ꯉꯝꯗ꯭ꯔꯕ ꯋꯥꯍꯩ ꯀꯌꯥꯃꯔꯨꯝ ꯃꯍꯥꯛꯅ ꯇꯥꯔꯝꯃꯤ ꯍꯥꯏꯕꯅꯦꯕ꯫ ꯍꯥꯏꯁꯦ ꯃꯁꯤꯅꯤꯀꯣ꯫ ꯍꯥꯏꯗꯤ ꯃꯁꯤꯒꯤ ꯃꯥꯏ ꯚꯤꯖꯟꯁꯤꯗ ꯎꯔꯤꯁꯦ ꯁꯔꯒꯁꯦ ꯀꯌꯥꯒꯤ ꯃꯇꯤꯛ ꯁꯦꯡꯉꯤ, ꯀꯔꯤ ꯀꯔꯤ ꯋꯥꯉꯥꯡ ꯁꯉꯥꯡ ꯁꯔꯒꯗ ꯉꯥꯡꯅꯒꯅꯤ, ꯃꯥꯂꯦꯝꯁꯤꯗꯅ ꯉꯥꯡꯅꯔꯤꯕꯁꯦ ꯀꯔꯤꯅꯣ ꯍꯥꯏꯕꯗꯨꯅꯦꯕ꯫ ꯃꯥ ꯃꯁꯥꯃꯛꯅꯁꯨ ꯈꯜꯂꯝꯃꯤ, ꯄꯣꯜ ꯃꯁꯥꯃꯛꯅꯁꯨ, ꯃꯥꯅ ꯇꯥꯏꯕꯪꯄꯥꯟꯁꯤꯗ ꯃꯥꯅ ꯏꯁꯣꯔꯒꯤ ꯋꯥꯄꯥꯎ ꯁꯟꯗꯣꯛꯄꯗ ꯑꯣꯏꯔꯣ, ꯃꯤ ꯉꯥꯡꯕꯗ ꯑꯣꯏꯔꯣ, ꯋꯥꯍꯩ ꯋꯥꯇꯥ ꯀꯌꯥ ꯃꯔꯨꯝ ꯁꯤꯖꯤꯟꯅꯔꯝꯃꯦꯕ꯫ ꯃꯥꯅꯗꯤ ꯌꯥꯏ ꯍꯥꯏꯅ ꯈꯟꯕ꯫ ꯑꯗꯨꯕꯨ ꯍꯥꯏꯔꯤꯕ ꯏꯁꯣꯔꯒꯤ ꯃꯐꯝ ꯄꯦꯔꯥꯗꯥꯏꯁ ꯑꯁꯤ ꯌꯧꯕ ꯃꯇꯝꯗꯗꯤ ꯍꯥꯏꯔꯤꯕ ꯋꯥꯍꯩꯁꯤꯡ ꯑꯗꯨ ꯉꯥꯡꯕ ꯌꯥꯗꯕ ꯑꯗꯨꯒꯨꯝꯕꯗꯨ ꯎꯔꯝꯃꯦ ꯍꯥꯏꯕꯅꯤ꯫ ꯃꯁꯤ ꯃꯍꯥꯛꯀꯤ ꯃꯔꯨꯑꯣꯏꯕ ꯚꯤꯖꯟꯅꯦꯕ ꯁꯤꯗ ꯍꯥꯏꯁꯦ꯫ ꯑꯗꯨꯒ ꯚꯔꯁ 5ꯇ ꯌꯦꯡꯒꯦ꯫ ꯑꯁꯤꯒꯨꯝꯕ ꯅꯨꯄꯥ ꯑꯃꯗꯣ, ꯁꯆ ꯑꯦꯟ ꯋꯥꯟ, ꯑꯗꯨꯒꯨꯝꯕ ꯑꯗꯨꯒꯤꯗꯃꯛ ꯑꯩ ꯆꯥꯎꯊꯣꯛꯆꯩ, ꯑꯩ ꯅꯥꯄꯟ ꯇꯧꯖꯩ꯫ Yet of myself I will not glory ꯍꯥꯏꯁꯦ꯫ ꯑꯗꯨꯕꯨ ꯑꯩ ꯏꯁꯥꯃꯛꯀꯤꯗꯃꯛꯇꯗꯤ ꯑꯩ ꯅꯥꯄꯟ ꯇꯧꯖꯔꯣꯏ꯫ ꯑꯗꯨꯒꯨꯝꯕ ꯅꯨꯄꯥ ꯌꯥꯝꯅ ꯐꯕ, ꯈ꯭ꯔꯤꯁꯇꯗ ꯊꯥꯖꯕ, ꯌꯥꯝꯅ ꯙꯔꯃ ꯆꯦꯟꯕ, ꯋꯥꯉꯥꯡ ꯁꯉꯥꯡ ꯌꯥꯝꯅ ꯐꯖꯕ ꯑꯗꯨꯒꯨꯝꯕ ꯅꯨꯄꯥ ꯑꯗꯨꯒꯤꯗꯃꯛꯇꯗꯤ ꯑꯩ ꯆꯥꯎꯊꯣꯛꯆꯩ꯫ ꯑꯗꯨꯕꯨ ꯑꯩ ꯏꯁꯥꯃꯛꯀꯤꯗꯗꯤ ꯆꯥꯎꯊꯣꯛꯆꯗꯦ꯫ But in me infirmity, ꯑꯩꯉꯣꯟꯗꯗꯤ ꯑꯌꯣꯜ ꯑꯔꯥꯟ, ꯑꯁꯣꯟꯕ, ꯐꯠꯇꯕꯁꯤꯅ ꯄꯤꯛ ꯊꯜꯂꯤ ꯍꯥꯏꯕꯅꯦꯕ꯫ ꯑꯗ ꯃꯔꯨꯑꯣꯏꯅ ꯃꯌꯥꯝ ꯃꯁꯤꯒꯤ ꯑꯩꯈꯣꯏꯅ ꯄꯥꯈ꯭ꯔꯕ ꯇꯦꯛꯁꯁꯤꯗ ꯃꯔꯨꯑꯣꯏꯅ ꯚꯔꯁ ꯑꯩꯈꯣꯏꯅ 2ꯒ 3ꯒꯁꯦ ꯃꯁꯤꯅꯦꯕ ꯃꯤ ꯌꯥꯝ ꯁꯤꯖꯤꯟꯅꯩꯁꯦ꯫ ꯑꯗꯨꯅꯗꯤ ꯄꯣꯜ ꯃꯁꯥꯃꯛ ꯃꯥꯒꯤ ꯃꯁꯥ ꯌꯥꯎꯗꯅ ꯃꯍꯥꯛꯀꯤ ꯁꯣꯜ ꯑꯗꯨ ꯁꯔꯒꯗ ꯆꯠꯂꯤ ꯁꯤꯅꯤ꯫ ꯑꯗꯨꯒ ꯉꯁꯥꯏꯒꯤ ꯅꯨꯄꯥ, ꯈ꯭ꯔꯤꯁꯇꯗ ꯊꯥꯖꯕ ꯅꯨꯄꯥ ꯑꯗꯨꯁꯨ ꯃꯍꯥꯛꯀꯤ ꯍꯛꯆꯥꯡ ꯌꯥꯎꯗꯅ ꯃꯥꯒꯤ ꯁꯣꯜ, ꯊꯋꯥꯏ ꯅꯠꯇ꯭ꯔꯒ ꯁ꯭ꯄꯤꯔꯤꯠ ꯍꯥꯏꯕꯗꯣ ꯃꯗꯨ ꯁꯔꯒꯗ ꯆꯠꯂꯤ꯫ ꯑꯗꯨꯅ ꯑꯩꯈꯣꯏꯅ ꯁꯣꯜ ꯍꯥꯏꯕꯁꯤꯗꯤ ꯑꯩꯈꯣꯏꯅ ꯁꯤꯕ ꯃꯇꯝꯗꯁꯨ ꯁꯤꯕ ꯅꯥꯏꯗꯦ, ꯃꯥꯗꯤ ꯁꯤꯕ ꯅꯥꯏꯗꯦ, ꯃꯥꯗꯤ ꯑꯗꯨꯝ ꯂꯦꯡꯗꯅ ꯑꯗꯨꯝ ꯁꯔꯒꯤ ꯃꯐꯝꯗ ꯌꯧꯏ ꯍꯥꯏꯕꯁꯤꯅꯦꯕ꯫ ꯑꯗꯨ ꯑꯩꯅ ꯃꯃꯥꯡꯒꯤ ꯑꯩꯈꯣꯏꯒꯤ ꯁꯔꯃꯣꯟꯗꯁꯨ ꯑꯩꯈꯣꯏꯅ ꯍꯥꯏꯖꯈ꯭ꯔꯦ, ꯁꯣꯜꯁꯦ ꯀꯔꯝꯕ ꯃꯇꯝꯗ ꯃꯥꯡꯉꯤ, ꯂꯩꯇꯦ ꯍꯥꯏꯕꯅꯤ꯫ ꯑꯩꯈꯣꯏꯒꯤ ꯍꯛꯆꯥꯡꯒ ꯑꯩꯈꯣꯏꯒꯤ ꯅꯨꯡꯁꯥ ꯁꯣꯔ, ꯍꯥꯏꯗꯤ ꯁ꯭ꯄꯤꯔꯤꯠ, ꯍꯥꯏꯕꯗꯤ ꯕ꯭ꯔꯦꯠ ꯍꯥꯏꯕꯁꯦ, ꯑꯅꯤꯁꯦ ꯀꯥꯏꯅꯕ ꯃꯇꯝꯗ ꯑꯩꯈꯣꯏ ꯁꯤꯔꯦ, ꯁꯣꯔ ꯂꯩꯇꯦ ꯍꯥꯏꯕꯁꯦ ꯑꯩꯈꯣꯏꯅ ꯃꯃꯥꯡꯗ ꯐꯖꯅ ꯅꯩꯅꯈ꯭ꯔꯦꯕ꯫ ꯃꯗꯨꯅꯤ ꯑꯩꯈꯣꯏ ꯑꯃꯨꯛ ꯃꯈꯥ ꯇꯥꯅ ꯌꯦꯡꯃꯤꯟꯅꯁꯤꯀꯣ꯫ ꯑꯗꯨ ꯑꯣꯏꯇꯥꯔꯗꯤ ꯑꯩꯈꯣꯏꯒꯤ ꯊꯋꯥꯏ ꯁꯣꯜ ꯍꯥꯏꯕꯁꯤꯅ ꯍꯛꯆꯥꯡ ꯊꯥꯗꯣꯛꯄ ꯃꯇꯝꯗ, ꯍꯥꯏꯀꯣ, ꯑꯩꯈꯣꯏꯅ ꯁꯤꯕ ꯃꯇꯝꯗ ꯁꯣꯜ ꯍꯥꯏꯕꯁꯤꯅ ꯑꯩꯈꯣꯏꯒꯤ ꯍꯛꯆꯥꯡꯁꯦ ꯊꯥꯗꯣꯛꯏ ꯍꯥꯏ꯫ ꯃꯁꯤ ꯆꯨꯝꯕ꯭ꯔꯥ ꯍꯥꯏꯕꯁꯤ ꯌꯦꯡꯒꯦꯕ꯫ ꯃꯍꯩꯔꯣꯟ 35ꯀꯤ 18ꯗ ꯍꯥꯏ, ꯑꯁꯨꯝꯅ ꯑꯣꯏꯔꯦ, ꯃꯍꯥꯛꯀꯤ ꯁꯣꯜ ꯑꯗꯨꯅ ꯊꯥꯗꯣꯛꯄ ꯃꯇꯝꯗ, ꯍꯥꯏꯀꯣ, ꯊꯥꯗꯣꯛꯂꯤꯉꯩꯗ, ꯊꯥꯗꯣꯛꯄ ꯃꯇꯝꯗ, ꯃꯔꯝꯗꯤ ꯃꯍꯥꯛ ꯁꯤ ꯍꯥꯏꯕꯅꯤ꯫ ꯃꯁꯤ ꯕꯥꯏꯕꯜꯅ ꯃꯌꯦꯛ ꯁꯦꯡꯉꯦꯀꯣ꯫ ꯑꯩꯈꯣꯏꯒꯤ ꯁꯣꯜ, ꯊꯋꯥꯏ, ꯑꯩꯈꯣꯏꯅ ꯑꯍꯤꯡꯕ ꯄꯨꯟꯁꯤ ꯑꯁꯤꯅ ꯍꯛꯆꯥꯡꯁꯦ ꯊꯥꯗꯣꯛꯄ ꯃꯇꯝꯗ ꯃꯤ ꯑꯗꯨ ꯁꯤꯌꯦꯕ꯫ ꯃꯁꯤ ꯕꯥꯏꯕꯜꯅ ꯇꯥꯛꯄꯤꯕꯅꯤꯀꯣ꯫ ꯑꯗꯨꯒ ꯐꯥꯔꯁ ꯀꯤꯡ 17ꯒꯤ 22ꯗ ꯍꯥꯏꯁꯦ, ꯑꯉꯥꯡ ꯑꯗꯨꯒꯤ ꯑꯍꯤꯡꯕ ꯄꯨꯟꯁꯤ ꯁꯣꯜ ꯑꯗꯨꯅ ꯃꯉꯣꯟꯗ ꯑꯃꯨꯛ ꯍꯟꯅ ꯂꯥꯛꯄ ꯃꯇꯝꯗ ꯃꯍꯥꯛ ꯍꯤꯡꯉꯤ ꯍꯥꯏ꯫ ꯍꯥꯏꯀꯣ꯫ ꯑꯗꯨꯅ ꯃꯤ ꯑꯃꯅ ꯍꯤꯡꯕ ꯍꯥꯏꯕꯁꯦ, ꯁꯣꯜ ꯍꯥꯏꯕꯁꯦ ꯀꯩꯗꯧꯕ, ꯑꯩꯈꯣꯏꯒꯤ ꯁꯣꯜꯁꯤꯅ ꯍꯜꯂꯛꯄ ꯃꯇꯝꯗ ꯃꯍꯥꯛ ꯍꯤꯡꯉꯤ ꯍꯥꯏꯅ ꯕꯥꯏꯕꯜꯁꯤꯗ ꯃꯌꯦꯛ ꯁꯦꯡꯅ ꯍꯥꯏ꯫ ꯁꯣꯜꯁꯤꯅ ꯍꯜꯂꯛꯄ ꯍꯥꯏꯗꯤ ꯑꯩꯈꯣꯏ ꯍꯛꯆꯥꯡ ꯑꯗꯨꯗ ꯏꯁꯣꯔꯗꯒꯤ ꯄꯤꯊꯣꯛꯈꯤꯕ ꯑꯩꯈꯣꯏꯅ ꯃꯥꯒꯤ ꯅꯨꯡꯁꯥ ꯁꯣꯔ, ꯏꯁꯣꯔꯅ ꯍꯣꯟꯖꯟꯕ ꯁꯣꯔ ꯑꯗꯣ, ꯑꯍꯤꯡꯕꯒꯤ ꯁꯣꯔ ꯑꯗꯣ ꯆꯥꯊꯣꯛꯈꯤꯕ ꯃꯇꯝꯗ ꯁꯤꯔꯦ꯫ ꯑꯃꯨꯛ ꯑꯍꯤꯡꯕꯒꯤ ꯁꯣꯔ ꯑꯗꯨ ꯏꯁꯣꯔꯅ ꯑꯃꯨꯛ ꯍꯜꯂꯛꯄ ꯃꯇꯝꯗ ꯃꯥ ꯍꯤꯡꯉꯦ, ꯁꯣꯜ ꯍꯥꯏꯕꯗꯣ ꯍꯤꯡꯉꯦ ꯍꯥꯏꯕꯅꯦꯕ꯫ ꯃꯁꯤ ꯕꯥꯏꯕꯜꯅ ꯃꯌꯦꯛ ꯁꯦꯡꯉꯦ꯫ ꯑꯗꯨꯅꯗꯤ ꯏꯆꯤꯟ ꯏꯅꯥꯎꯁꯥ, ꯑꯩꯈꯣꯏꯅ ꯁꯤꯕ ꯃꯇꯝꯗ ꯁꯣꯜ ꯑꯁꯤꯅ ꯊꯥꯗꯣꯛꯄ ꯇꯥꯔꯒꯗꯤ, ꯍꯛꯆꯥꯡ ꯍꯦꯛ ꯊꯥꯗꯣꯛꯄ ꯃꯇꯝꯗꯗꯤ ꯀꯩꯗꯧꯕ, ꯃꯍꯥꯛ ꯁꯤꯕ ꯑꯣꯏꯔꯅꯦꯕ꯫ ꯑꯗꯨ ꯀꯃꯥꯏꯅ ꯇꯧꯗꯅ, ꯑꯗꯨ ꯑꯣꯏꯇꯥꯔꯗꯤ ꯍꯧꯖꯤꯛꯀꯤ ꯑꯩꯈꯣꯏꯅ ꯔꯤꯖꯅꯤꯡꯁꯤꯗ ꯑꯩꯈꯣꯏ ꯌꯦꯡꯁꯦ꯫ ꯄꯣꯜꯅ ꯃꯍꯥꯛꯀꯤ ꯁꯣꯜ ꯍꯥꯏꯁꯤꯅ ꯃꯍꯥꯛꯀꯤ ꯍꯛꯆꯥꯡꯗꯣ ꯊꯥꯗꯣꯛꯑꯝꯃꯒ ꯁꯔꯒꯗ ꯆꯠꯂꯦ ꯍꯥꯏ ꯇꯥꯔꯗꯤ ꯄꯣꯜ ꯍꯤꯡꯈꯤꯗ꯭ꯔꯕ? ꯄꯣꯜ ꯁꯤꯔꯦ꯫ ꯑꯗꯣ ꯕꯥꯏꯕꯜꯗꯗꯤ ꯃꯥ ꯍꯥꯏꯗꯦ꯫ ꯄꯣꯜꯁꯦ ꯃꯍꯥꯛ ꯁꯤꯔꯦ ꯑꯗꯨꯒ ꯑꯃꯨꯛ ꯍꯤꯡꯒꯠꯍꯜꯂꯦ ꯍꯥꯏꯅ ꯕꯥꯏꯕꯜꯗ ꯍꯥꯏꯗꯦ, ꯕꯥꯏꯕꯜꯗ ꯇꯥꯛꯄꯤꯗꯦꯕ ꯃꯁꯦ ꯀꯣ, ꯄꯣꯜꯒꯤ ꯃꯔꯝꯗ꯫ ꯑꯗꯨꯅꯗꯤ ꯏꯆꯤꯟ ꯏꯅꯥꯎꯁꯥ, ꯃꯁꯤ ꯑꯔꯥꯟꯕꯅꯤ꯫ ꯍꯛꯆꯥꯡ ꯌꯥꯎꯗꯅ ꯑꯩꯈꯣꯏꯒꯤ ꯁꯣꯜ ꯑꯁꯦ ꯆꯠꯄ ꯌꯥꯗꯦ꯫ ꯑꯩꯅ ꯃꯃꯥꯡꯗꯁꯨ ꯅꯩꯅꯈ꯭ꯔꯦ꯫ ꯑꯩꯈꯣꯏꯅ ꯁꯣꯜ ꯍꯥꯏꯕꯁꯦ ꯑꯩꯈꯣꯏꯒꯤ ꯍꯛꯆꯥꯡ ꯑꯅꯤꯁꯦ ꯃꯇꯝ ꯈꯨꯗꯤꯡꯗ ꯊꯥꯗꯣꯛꯄ ꯌꯥꯗꯦ꯫ ꯁꯤꯕ ꯃꯇꯝꯗ ꯁꯣꯜ ꯍꯥꯏꯕꯁꯦ ꯃꯊꯟꯇ ꯃꯥꯡꯈꯤ꯫ ꯑꯇꯤꯌꯥꯗ ꯃꯥꯁꯦ ꯄꯣꯠꯁꯛ ꯌꯥꯎꯕ ꯄꯣꯠꯁꯛ ꯅꯠꯇꯦ, ꯃꯁꯤ ꯃꯊꯟꯇ ꯃꯥꯡꯈꯤ꯫ ꯑꯍꯤꯡꯕ ꯄꯨꯟꯁꯤꯗꯣ ꯍꯤꯡꯕ ꯍꯥꯏꯗꯣ ꯂꯩꯇ꯭ꯔꯦ ꯍꯥꯏꯕꯁꯤꯅꯦꯕ ꯃꯁꯤꯗ ꯃꯌꯦꯛ ꯁꯦꯡꯅ ꯏꯔꯤꯕꯁꯦ꯫ ꯑꯗꯨꯒ ꯑꯩꯈꯣꯏꯅ ꯃꯁꯤꯒꯤ ꯇꯦꯛꯁ ꯑꯁꯦ ꯐꯖꯅ ꯈꯪꯅꯤꯡꯉꯥꯏꯒꯤꯗꯃꯛ ꯅꯨꯡꯒꯤ ꯑꯣꯏꯕ ꯃꯥꯒꯤ ꯑꯥꯔꯊꯁꯦ ꯑꯩꯈꯣꯏꯅ ꯈꯪꯉꯤꯗꯤ ꯚꯔꯁ 1ꯁꯦ ꯑꯩꯈꯣꯏꯅ ꯈꯪꯒꯗꯕꯅꯦ꯫ ꯃꯁꯤꯒꯤ ꯆꯦꯞꯇꯔꯁꯤꯗ ꯄꯜꯂꯤꯕꯁꯦ ꯀꯩꯅꯣ? ꯄꯣꯜꯁꯦ ꯚꯤꯖꯟꯗ ꯎꯏ ꯍꯥꯏꯕꯅꯦꯕ꯫ ꯚꯤꯖꯟꯗꯗꯤ ꯑꯩꯈꯣꯏ ꯎꯕ ꯌꯥꯏꯀꯣ, ꯑꯩꯈꯣꯏ ꯍꯛꯆꯥꯡ ꯌꯥꯎꯒꯦꯔꯥ ꯌꯥꯎꯔꯣꯏꯔꯥ ꯚꯤꯖꯟꯗ ꯑꯩꯈꯣꯏ ꯃꯪꯗ ꯎꯕꯒꯨꯝꯅ ꯆꯞ ꯃꯥꯟꯅꯩ꯫ ꯑꯩꯈꯣꯏꯁꯦ ꯄꯥꯏꯅꯤꯡꯕ ꯃꯐꯝꯗ, ꯆꯠꯅꯤꯡꯕ ꯃꯐꯝꯗ ꯆꯠꯄ ꯌꯥꯏ꯫ ꯑꯗꯨꯃꯥꯏꯅ ꯇꯧꯗꯅ ꯃꯍꯥꯛꯀꯤ ꯃꯪ, ꯃꯍꯥꯛꯀꯤ ꯚꯤꯖꯟ ꯑꯗꯨꯗ, ꯗꯔꯁꯟ ꯑꯗꯨꯗ ꯄꯣꯜꯁꯦ ꯁꯔꯒꯗ ꯄꯨꯕ ꯋꯥꯅꯤ꯫ ꯁꯔꯒꯗ ꯄꯨꯔꯒ ꯉꯁꯥꯏ ꯄ꯭ꯔꯚꯨꯗ ꯊꯥꯖꯕ ꯅꯨꯄꯥ ꯑꯃꯗꯣ ꯃꯉꯣꯟꯗ ꯎꯍꯟꯕꯅꯦꯕ꯫ ꯑꯗꯨꯅ ꯁꯔꯒꯗꯗꯤ ꯉꯥꯡꯅꯒꯗꯕ ꯋꯥꯍꯩ ꯋꯥꯇꯥꯁꯦ ꯁꯤꯅꯤ, ꯃꯥꯂꯦꯝ ꯄ꯭ꯔꯤꯊꯤꯕꯤꯗ ꯉꯥꯡꯅꯔꯤꯕ ꯋꯥꯍꯩ ꯋꯥꯇꯥꯅ ꯁꯤꯅꯤ꯫ ꯑꯗꯨ ꯍꯥꯏꯔꯤꯕꯗꯨ ꯄꯣꯜꯗ ꯃꯌꯦꯛ ꯁꯦꯡꯅ ꯃꯍꯥꯛꯀꯤ ꯃꯤꯁꯟꯗꯣ ꯈꯪꯍꯟꯅꯤꯡꯉꯥꯏꯒꯤꯗꯃꯛ ꯏꯁꯣꯔꯅ ꯃꯉꯣꯟꯗ ꯎꯠꯄꯤꯕꯅꯦꯕ꯫ ꯑꯗꯨꯅꯤ, ꯃꯗꯨꯒꯤ ꯃꯔꯝꯗꯅꯦꯕ ꯏꯆꯤꯟ ꯏꯅꯥꯎꯁꯤꯡ, ꯃꯁꯤꯗ ꯃꯔꯨ ꯑꯣꯏꯅ ꯍꯥꯏꯁꯦ ꯃꯪꯗꯅꯤꯀꯣ, ꯃꯁꯦ ꯑꯁꯦꯡꯕ ꯊꯣꯛꯄ ꯊꯧꯗꯣꯛ ꯅꯠꯇꯦꯕ꯫ ꯑꯁꯦꯡꯕ ꯊꯣꯛꯄ ꯑꯣꯏꯇꯥꯔꯗꯤ ꯍꯛꯆꯥꯡꯒꯤ ꯋꯥꯡꯃꯗ ꯂꯩꯕ ꯁꯣꯜ, ꯑꯩꯈꯣꯏꯒꯤ ꯁꯣꯜ ꯍꯥꯏꯁꯤꯅ ꯍꯛꯆꯥꯡꯒꯤ ꯋꯥꯡꯃꯗ ꯂꯩꯕ ꯌꯥꯗꯦ ꯀꯣ꯫ ꯑꯗꯨꯅ ꯍꯥꯏꯗꯤ ꯅꯠꯇ꯭ꯔꯒ ꯁ꯭ꯄꯤꯔꯤꯠ, ꯑꯩꯈꯣꯏꯒꯤ ꯅꯨꯡꯁꯥ ꯁꯣꯔꯁꯤꯅ ꯍꯛꯆꯥꯡꯒꯤ ꯋꯥꯡꯃꯗ ꯂꯩ, ꯇꯣꯉꯥꯟ ꯇꯣꯉꯥꯟ ꯂꯩꯕ ꯌꯥꯕ ꯅꯠꯇꯦ꯫ ꯍꯦꯛ ꯇꯣꯉꯥꯟꯅ ꯂꯩꯕ ꯃꯇꯝꯗ ꯁꯤꯔꯦ꯫ ꯄꯨꯂꯞ ꯄꯨꯟꯅ ꯂꯩꯕꯅꯦꯕ꯫ ꯍꯣꯏ, ꯑꯩꯈꯣꯏꯒꯤ ꯍꯛꯆꯥꯡꯒ ꯁ꯭ꯄꯤꯔꯤꯠꯀꯗꯤ ꯇꯣꯉꯥꯟ ꯇꯣꯉꯥꯟꯕ ꯄꯣꯠꯁꯛꯅꯤ꯫ ꯁꯣꯜ ꯍꯥꯏꯕꯁꯤꯗꯤ ꯇꯣꯉꯥꯟꯕ ꯄꯣꯠꯁꯛ ꯑꯃ ꯅꯠꯇꯦ꯫ ꯃꯥꯗꯤ ꯀꯔꯤꯁꯨ ꯂꯩꯕ ꯅꯠꯇꯦ꯫ ꯑꯅꯤꯗꯣ ꯄꯨꯟꯁꯤꯜꯂꯒ ꯂꯩꯕ ꯋꯥꯅꯤ꯫ ꯑꯗꯨꯒ ꯑꯩꯈꯣꯏꯒꯤ ꯍꯛꯆꯥꯡ ꯌꯥꯎꯗꯅꯗꯤ ꯁꯣꯜ ꯍꯥꯏꯁꯤꯅ ꯃꯊꯟꯇ ꯂꯩꯇꯦ ꯍꯥꯏꯕꯁꯦ ꯑꯩꯈꯣꯏꯅ ꯎꯔꯦꯕ꯫ ꯑꯗꯣ ꯄꯣꯜꯅ ꯃꯥꯒꯤ ꯚꯤꯖꯟꯗ ꯀꯔꯤ ꯎꯏ ꯍꯥꯏꯕꯁꯦ ꯑꯩꯈꯣꯏꯅ ꯚꯔꯁ 2 ꯇꯨ 4ꯗ ꯑꯩꯈꯣꯏꯅ ꯎꯈ꯭ꯔꯦ꯫ ꯑꯩꯅ ꯍꯧꯖꯤꯛ ꯍꯥꯏꯖꯈ꯭ꯔꯦ, ꯌꯥꯝ ꯍꯥꯏꯖꯔꯔꯣꯏ꯫ ꯑꯗꯨꯅ ꯃꯁꯤꯗ ꯎꯠꯂꯤꯕꯁꯦ ꯀꯔꯤꯅꯣ ꯍꯥꯏꯗꯤ, ꯄ꯭ꯔꯚꯨꯗ ꯊꯥꯖꯕ ꯅꯨꯄꯥ ꯑꯃ ꯁꯔꯒꯗ ꯃꯍꯥꯛꯅ ꯊꯥꯔꯠ ꯍꯦꯚꯟꯗ ꯃꯈꯣꯏꯅ ꯃꯈꯣꯏꯒꯤ ꯋꯥꯉꯥꯡ ꯁꯉꯥꯡ ꯂꯝꯆꯠ ꯁꯥꯖꯠꯇꯨ ꯀꯔꯤꯅꯣ ꯍꯥꯏꯕꯗꯣ ꯃꯌꯦꯛ ꯁꯦꯡꯅ ꯎꯍꯟꯕꯅꯤ꯫ ꯑꯗꯨꯅ ꯃꯗꯨꯒꯤ ꯃꯇꯨꯡꯗ ꯄꯣꯜꯁꯨ ꯃꯥꯒꯤ ꯋꯥꯉꯥꯡ ꯁꯉꯥꯡꯗ, ꯃꯥꯒꯤ ꯋꯥꯄꯥꯎ ꯁꯟꯗꯣꯛꯄꯗ ꯃꯥꯁꯨ ꯑꯍꯣꯡꯕ ꯂꯥꯛꯍꯜꯂꯦ꯫ ꯃꯁꯤꯅ ꯃꯔꯝ ꯑꯣꯏꯗꯨꯅ ꯑꯍꯣꯡꯕ꯫ ꯑꯗꯨꯒ ꯃꯥꯒꯤ ꯃꯦꯟ ꯄꯣꯏꯟ ꯍꯥꯏꯕꯁꯤꯗꯤ ꯀꯩꯅꯣ? ꯃꯁꯤꯅꯦꯕ꯫ ꯑꯩꯈꯣꯏꯅ ꯚꯔꯁ 5ꯁꯦꯀꯣ꯫ ꯑꯗꯨꯅ ꯑꯩꯈꯣꯏꯅ ꯀꯩꯁꯨ ꯆꯥꯎꯊꯣꯛꯅꯤꯡꯉꯥꯏ ꯂꯩꯇꯦ ꯍꯥꯏꯕꯁꯦ, ꯑꯩꯈꯣꯏꯅ ꯐꯠꯇꯕ ꯄꯥꯞ ꯇꯧꯕꯗ ꯆꯥꯎꯊꯣꯛꯅꯤꯡꯉꯥꯏ ꯂꯩꯇꯦ꯫ ꯑꯗꯨꯒꯤ ꯃꯍꯨꯠꯇ ꯑꯐꯕ ꯙꯔꯃ ꯆꯦꯟꯕꯗ ꯑꯩꯈꯣꯏꯅ ꯆꯥꯎꯊꯣꯛꯀꯗꯕꯅꯤ꯫ ꯍꯥꯏꯔꯤꯕ ꯅꯨꯄꯥ, ꯑꯗꯨꯒꯨꯝꯕ ꯙꯔꯃ ꯈ꯭ꯔꯤꯁꯇꯗ ꯂꯩꯕ ꯊꯥꯖꯕ ꯅꯨꯄꯥꯗꯣ, ꯃꯗꯨꯗ ꯆꯥꯎꯊꯣꯛꯆꯕ ꯑꯗꯨꯒꯨꯝꯅ ꯍꯥꯏꯕꯅꯤ꯫ ꯑꯗꯨꯅ ꯄꯣꯜꯗꯗꯤ ꯑꯔꯣꯏꯕ ꯃꯇꯝ ꯃꯥꯅ ꯍꯥꯏꯕꯅꯤ, "ꯑꯩ ꯈ꯭ꯔꯤꯁꯇꯁꯦ ꯐꯪꯕ ꯅꯠꯇꯅꯗꯤ ꯃꯥꯂꯦꯝꯗ ꯂꯩꯔꯤꯕ ꯄꯣꯠ ꯈꯨꯗꯤꯡꯃꯛꯁꯤꯗꯤ ꯑꯩꯈꯣꯏ ꯑꯃꯥꯡꯕꯅꯤ" ꯍꯥꯏꯅ ꯍꯥꯏꯔꯤꯕꯅꯤ꯫ ꯈ꯭ꯔꯤꯁꯇ ꯐꯪꯉꯗꯤ ꯂꯣꯏ ꯐꯪꯉꯦꯅ ꯃꯥ ꯃꯁꯥꯅꯁꯨ ꯍꯥꯏꯕꯅꯤ꯫ ꯑꯗꯨꯅ ꯄꯣꯜꯒꯤ ꯑꯦꯛꯁꯄꯤꯔꯤꯌꯦꯟꯁ ꯑꯁꯤꯃꯛ ꯍꯥꯏꯀꯣ, ꯑꯩꯈꯣꯏꯅ ꯃꯥꯂꯦꯝꯗ ꯇꯧꯔꯤꯕ ꯑꯁꯤꯅ ꯁ꯭ꯋꯔꯒꯒꯤ ꯑꯣꯏꯕ ꯗ꯭ꯔꯤꯁ꯭ꯌ, ꯏꯁꯣꯔ ꯑꯗꯨꯒꯤ ꯃꯔꯝꯗ ꯎꯕ ꯃꯇꯝꯗ ꯃꯤꯒꯤ ꯂꯝꯆꯠ ꯁꯥꯖꯠꯁꯦ ꯍꯣꯡꯂꯛꯀꯅꯦꯕ꯫ ꯑꯩꯈꯣꯏꯒꯤ ꯐꯠꯇꯕ ꯂꯝꯆꯠꯁꯦ ꯏꯁꯣꯔꯒ ꯍꯦꯟꯅ ꯅꯛꯅꯅ ꯂꯩꯔꯤꯉꯩ, ꯏꯁꯣꯔꯒꯤ ꯑꯁꯦꯡꯕꯗꯣ ꯍꯦꯟꯅ ꯍꯦꯟꯅ ꯈꯪꯉꯤꯉꯩ ꯑꯩꯈꯣꯏꯒꯤ ꯐꯠꯇꯕꯁꯦ ꯍꯦꯟꯅ ꯍꯦꯟꯅ ꯎꯔꯛꯀꯅꯦꯕ꯫ ꯑꯗꯨꯅ ꯑꯩꯈꯣꯏꯁꯦ ꯐꯩ ꯍꯥꯏꯅ ꯁꯨꯡꯍꯥꯏ ꯍꯥꯏꯔꯣꯏꯕ꯫ ꯑꯗꯨꯅ ꯑꯥꯏꯖꯌꯥꯗꯁꯨ ꯆꯞ ꯃꯥꯟꯅꯩ, ꯑꯥꯏꯖꯌꯥ 6ꯀꯤ 1 ꯇꯨ 5ꯇ ꯍꯥꯏꯁꯦ, ꯃꯥꯅ ꯚꯤꯖꯟꯗ ꯏꯁꯣꯔꯒꯤ ꯃꯐꯝꯗ ꯑꯁꯦꯡꯕ ꯁ꯭ꯋꯔꯒꯗꯨꯠꯁꯤꯡꯅ ꯏꯁꯣꯔꯗ ꯀꯃꯥꯏꯅ ꯇꯧꯕ, ꯁ꯭ꯋꯔꯒꯒꯤ ꯉꯥꯡꯅꯕꯁꯤꯡ ꯀꯃꯥꯏꯅ ꯇꯧꯕ, ꯏꯁꯣꯔꯒꯤ ꯑꯁꯦꯡꯕ ꯂꯝꯆꯠ ꯑꯗꯨ ꯎꯕ ꯃꯇꯝꯗ ꯃꯍꯥꯛꯅ ꯍꯥꯏꯀꯣ, ꯃꯥꯅ ꯚꯔꯁ 5ꯇ ꯍꯥꯏꯁꯦ, "ꯑꯁ, ꯋꯥꯕꯅꯤꯗ, ꯑꯩꯁꯦ ꯀꯌꯥꯒꯤ ꯃꯇꯤꯛ ꯐꯠꯇꯕ ꯃꯤꯅꯣ" ꯍꯥꯏꯕꯅꯤ꯫ ꯑꯩ ꯑꯁꯦꯡꯗꯕ ꯆꯤꯟ, ꯑꯩꯈꯣꯏꯅ ꯉꯥꯡꯅꯤꯡꯕ ꯉꯥꯡꯕ, ꯐꯠꯇꯕ ꯋꯥꯉꯥꯡ ꯁꯉꯥꯡ ꯉꯥꯡꯅꯕ ꯃꯌꯥꯝꯁꯤꯡꯒꯤ ꯃꯔꯛꯇ ꯑꯩꯁꯦ ꯂꯩꯀꯣ ꯍꯥꯏꯕꯁꯤꯅꯤ꯫ ꯑꯗꯨꯕꯨ ꯑꯩ ꯏꯁꯥꯃꯛꯅꯗꯤ ꯄꯨꯝꯅꯃꯛꯀꯤ ꯅꯤꯡꯊꯧ, ꯂꯥꯏꯅꯤꯡꯊꯧ ꯑꯗꯨꯕꯨ ꯑꯩꯅ ꯎꯖꯔꯦ ꯍꯥꯏꯕꯅꯦꯕ꯫ ꯃꯗꯨ ꯎꯕ ꯃꯇꯝꯗ ꯗꯥꯅꯤꯌꯦꯜꯗꯁꯨ ꯆꯞ ꯃꯥꯟꯅꯩ, ꯃꯥꯒꯤ ꯚꯤꯖꯟꯗ ꯏꯁꯣꯔ ꯎꯕ ꯃꯇꯝꯗ ꯀꯩꯗꯧꯕ, ꯃꯉꯣꯟꯗꯁꯨ ꯑꯗꯨꯃꯥꯏꯅ ꯐꯥꯎꯋꯦꯕ꯫ ꯑꯁꯨꯃꯥꯏꯅ ꯇꯧꯗꯅ ꯍꯥꯏꯔꯤꯕ ꯄꯣꯜꯅ ꯁꯤꯗ ꯏꯔꯤꯕꯁꯤ ꯑꯁꯤꯃꯛꯁꯨ ꯆꯞ ꯃꯥꯟꯅ ꯀꯣꯂꯣꯁꯦꯟꯁ 2:5ꯇ ꯏꯔꯤꯁꯦ꯫ ꯁꯤꯗꯀꯣ ꯚꯔꯁ 5ꯇ, ꯑꯩꯒꯤ ꯍꯛꯆꯥꯡꯗ ꯑꯩ, though I be absent in the flesh ꯍꯥꯏꯁꯦ, ꯑꯩꯒꯤ ꯍꯛꯆꯥꯡꯗ ꯑꯩꯁꯦ ꯌꯥꯎꯗꯕ ꯇꯥꯔꯕꯁꯨ, ꯑꯦꯕꯁꯦꯟ ꯑꯣꯏꯕ ꯇꯥꯔꯒꯁꯨ, ꯊꯋꯥꯏꯗꯗꯤ ꯑꯩꯀꯣ ꯅꯈꯣꯏꯒꯤ ꯀꯣꯂꯣꯁꯦꯟ, ꯑꯩꯈꯣꯏꯗ ꯅꯈꯣꯏꯒꯤ ꯍꯔꯥꯎꯕ, ꯅꯈꯣꯏꯅ ꯇꯧꯔꯤꯕ ꯃꯌꯥꯝ, ꯅꯈꯣꯏꯒꯤ ꯆꯦꯠꯅ ꯊꯥꯖꯕ ꯑꯗꯨꯗꯀꯣ, ꯑꯩ ꯍꯛꯆꯥꯡꯗ ꯅꯈꯣꯏꯒꯤ ꯃꯔꯛꯇ ꯇꯤꯟꯕ ꯉꯝꯗ꯭ꯔꯕꯁꯨ, ꯑꯩ ꯊꯋꯥꯏꯗꯗꯤ ꯅꯈꯣꯏ ꯃꯔꯛꯇ ꯌꯥꯎꯔꯤꯀꯣ ꯍꯥꯏꯕꯁꯦ ꯃꯁꯤꯅꯦꯕ꯫ ꯃꯁꯤꯅ ꯍꯥꯏꯕꯗꯤ ꯀꯩꯅꯣ? ꯄꯣꯜꯅ ꯃꯥꯒꯤ ꯃꯁꯥꯗꯣ ꯊꯥꯗꯣꯛꯑꯝꯃꯒ ꯃꯥꯒꯤ ꯊꯋꯥꯏꯗꯨꯅ ꯀꯣꯂꯣꯁꯤꯌꯥꯟꯗ ꯂꯩꯕ ꯃꯤꯁꯤꯡ ꯑꯗꯨꯒ ꯇꯤꯟꯅꯩ ꯍꯥꯏꯕ ꯅꯠꯇꯦꯕ꯫ ꯃꯁꯤꯗꯤ ꯁ꯭ꯄꯤꯔꯤꯆꯨꯋꯦꯜꯗ, ꯋꯥꯈꯜꯗ, ꯑꯩꯒꯤ ꯄꯨꯛꯅꯤꯡꯗ, ꯑꯩꯒꯤ ꯊꯃꯣꯏꯗ ꯅꯈꯣꯏꯒꯤ ꯂꯩꯃꯤꯟꯅꯩ ꯍꯥꯏꯕꯅꯦꯕ꯫ ꯀꯣ, ꯃꯁꯤꯒꯤ ꯑꯥꯔꯊꯗ ꯑꯗꯣꯝꯗ ꯍꯪꯒꯗꯕꯅꯤ꯫ ꯃꯁꯤꯅ ꯍꯥꯏꯕꯁꯦ ꯑꯩꯈꯣꯏꯒꯤ ꯁꯣꯜ ꯍꯥꯏꯕꯁꯦ ꯁꯤꯕ ꯅꯥꯏꯗꯦ ꯍꯥꯏꯕꯁꯦ ꯍꯥꯏꯅ ꯃꯁꯤꯒꯤ ꯄꯔꯥ ꯑꯁꯤꯅ ꯇꯥꯛꯄꯤꯕ ꯅꯠꯇꯦ ꯍꯥꯏꯕꯁꯦ꯫ ꯑꯗꯩ ꯍꯥꯏ꯫ ꯍꯥꯏꯕꯁꯤ ꯑꯩꯈꯣꯏꯅ ꯈꯪꯉꯦ꯫ ꯑꯗꯨꯅ ꯏꯆꯤꯟ ꯏꯅꯥꯎꯁꯥ, ꯃꯊꯪꯗ ꯑꯃꯨꯛ ꯑꯇꯣꯞꯄ ꯇꯦꯛꯁ ꯑꯃꯃꯨꯛ ꯄꯨꯔꯒ ꯅꯩꯅꯃꯤꯟꯅꯁꯤ꯫ ꯅꯈꯣꯏꯅ ꯍꯥꯏꯔꯤꯕ ꯅꯩꯅꯕꯁꯤꯗ ꯅꯈꯣꯏ ꯕꯣꯔ ꯐꯪꯕ ꯇꯥꯔꯒꯗꯤ ꯁꯤꯌꯔ ꯇꯧꯕꯤꯌꯨ, ꯑꯅꯧꯕ ꯑꯣꯏꯔꯒꯅ ꯁꯕꯁꯀ꯭ꯔꯥꯏꯕ ꯇꯧꯕꯤꯌꯨ ꯍꯥꯏꯅ ꯃꯌꯥꯝꯗ ꯍꯥꯏꯖꯔꯤ꯫ ꯄ꯭ꯔꯥꯊꯅꯥ ꯇꯧꯖꯩ꯫ ꯁ꯭ꯋꯔꯒꯗ ꯂꯩꯕ ꯏꯄꯥ, ꯌꯥꯝ ꯊꯥꯒꯠꯆꯔꯦ꯫ ꯑꯩꯈꯣꯏꯅ ꯍꯧꯖꯤꯛ ꯏꯆꯝ ꯆꯝꯅ ꯆꯝꯈ꯭ꯔꯕ ꯕꯥꯏꯕꯜꯒꯤ ꯇꯦꯛꯁ ꯑꯁꯦ ꯃꯤꯅ ꯁꯦꯔꯥꯟ ꯇꯨꯔꯥꯟꯅꯍꯟꯗꯨꯅ ꯑꯔꯥꯟꯕ ꯇꯥꯛꯄꯤꯕꯁꯤꯡ ꯁꯧꯒꯠꯅꯤꯡꯉꯥꯏꯒꯤꯗꯃꯛ ꯍꯣꯠꯅꯔꯤ꯫ ꯃꯁꯤ ꯈꯨꯗꯤꯡꯃꯛ ꯅꯍꯥꯛꯅ ꯃꯌꯦꯛ ꯁꯦꯡꯅ ꯈꯪꯍꯟꯕꯤꯕ ꯊꯥꯒꯠꯆꯔꯤ꯫ ꯇꯥꯔꯤꯕ ꯈꯨꯗꯤꯡꯃꯛꯁꯨ ꯕꯣꯔ ꯄꯤꯅꯕꯤꯌꯨ꯫ ꯄ꯭ꯔꯚꯨ ꯖꯤꯁꯨꯒꯤ ꯃꯤꯡꯗ ꯈꯨꯔꯨꯝꯖꯔꯤ꯫ ꯑꯥꯃꯦꯟ꯫